ꯏꯃꯥꯗꯤ ꯀꯔꯣꯝꯗ ꯀꯔꯤꯅꯣ ꯇꯝꯂꯤꯕ? ꯄꯨꯟꯁꯤꯒꯤ ꯂꯝꯕꯦꯜꯗ ꯀꯔꯝꯕ ꯂꯤꯂꯥꯅꯣ ꯑꯃꯨꯛ ꯇꯝꯂꯤꯗꯣ? ꯏꯃꯥ ꯅꯠꯇꯦ, ꯀꯔꯝ ꯍꯥꯏꯌꯨꯒꯦ? ꯏꯃꯥꯅꯤ, ꯏꯃꯥ꯫ ꯌꯣꯛꯆꯕꯤꯁꯨ ꯏꯃꯥꯅꯤ, ꯃꯤꯅꯨꯡꯁꯤ ꯆꯦꯟꯕꯤꯕꯨ ꯏꯃꯥꯅꯤ꯫ ꯊꯃꯣꯏ ꯆꯥꯎꯕꯤꯗꯣ ꯏꯃꯥꯅꯤ, ꯑꯩꯒꯤꯗꯃꯛ ꯀꯠꯂꯕꯤꯗꯣ ꯏꯃꯥꯅꯤ꯫ ꯃꯄꯥ ꯁꯛꯄ ꯁꯃꯗꯣꯟ ꯃꯍꯥꯛꯁꯨ ꯇꯥꯏꯕꯪ ꯑꯁꯦ ꯊꯥꯗꯣꯛꯈ꯭ꯔꯕꯣꯏ? ꯆꯠꯈ꯭ꯔꯦꯗꯣ ꯃꯆꯥ ꯃꯍꯥꯛꯀꯤ ꯂꯝꯗꯝ ꯑꯁꯦ ꯌꯦꯡꯂꯝꯗ꯫ ꯃꯣꯏꯔꯥꯡ ꯊꯥꯗꯣꯛꯈꯤꯗꯨꯅ ꯂꯥꯛꯄꯅ ꯇꯅꯨ ꯍꯣꯏꯅ ꯍꯥꯟꯅꯅ ꯂꯩꯔꯝꯂꯤꯕ ꯃꯐꯝ ꯑꯗꯣ ꯌꯧꯁꯤꯜꯂꯛꯂꯦ꯫ ꯅꯤꯡꯁꯤꯡꯂꯛꯏ ꯊꯣꯏꯕ, ꯃꯐꯝ ꯑꯁꯤ ꯎꯔꯨꯕꯗ ꯃꯍꯥꯛꯅ ꯅꯍꯥ ꯑꯣꯏꯔꯤꯉꯩ ꯃꯇꯝ ꯑꯗꯨꯁꯨ꯫ ꯅꯤꯡꯁꯤꯡꯂꯛꯄꯅꯤ, ꯃꯇꯝ ꯑꯗꯨꯗꯒꯤ ꯃꯐꯝ ꯑꯁꯤꯗ ꯑꯃꯨꯛ ꯍꯟꯅꯁꯨ ꯆꯠꯈꯤꯗ꯭ꯔꯕꯅꯤ꯫ ꯀꯔꯤꯒꯤ, ꯀꯔꯤ ꯃꯔꯝꯒꯤ? ꯃꯄꯤ ꯏꯔꯥꯁꯨ ꯆꯦꯜꯂꯛꯂꯦ꯫ ꯅꯨꯡꯁꯤꯗ ꯃꯐꯝꯁꯤ ꯅꯨꯡꯁꯤ꯫ ꯄꯥꯝꯃꯨꯏꯗ ꯂꯝꯗꯝ ꯑꯁꯦ ꯄꯥꯝꯃꯨꯏ꯫ ꯇꯣꯅꯥꯎꯒ ꯅꯥꯎꯇꯣꯟꯒꯁꯨ ꯄꯥꯎ ꯑꯗꯨ ꯐꯪꯗꯨꯅ ꯂꯥꯛꯈ꯭ꯔꯕꯅꯤ ꯃꯈꯣꯏꯒꯤ ꯃꯅꯥꯛ ꯇꯝꯅ꯫ ꯃꯦꯝꯆꯥꯅ, "ꯅꯨꯄꯥ, ꯏꯁꯥꯁꯦ ꯈꯤꯔꯨꯝ ꯇꯧꯔꯛꯏꯅꯦ꯫" "ꯀꯩꯁꯨ ꯇꯧꯔꯣꯏ꯫ ꯎꯃꯪꯗ ꯅꯍꯥꯟ ꯃꯈꯩ ꯆꯠꯇꯕꯅ ꯇꯧꯔꯤꯕ ꯑꯣꯏꯔꯝꯒꯅꯤ꯫" "ꯑꯗꯨꯕꯨ ꯑꯩꯗꯤ ꯅꯆꯥꯕꯨ ꯅꯤꯡꯁꯤꯡꯂꯛꯏꯗꯣ꯫ ꯇꯦꯛꯇ ꯀꯥꯏꯗ ꯌꯧꯈ꯭ꯔꯕ ꯖꯥꯠꯂꯥ?" "ꯌꯧꯔꯝꯂꯁꯅꯤ꯫ ꯅꯤꯡꯁꯦꯟꯒꯤ ꯃꯅꯥꯛꯇ ꯌꯧꯈ꯭ꯔꯕꯗꯤ ꯑꯩꯈꯣꯏꯕꯨꯁꯨ ꯀꯥꯎꯈ꯭ꯔꯁꯅꯤ꯫ ꯃꯈꯣꯏꯒꯤ ꯃꯇꯦꯡꯅ ꯏꯆꯥꯒꯤ ꯑꯁꯦꯡꯕ ꯃꯃꯥ ꯃꯄꯥꯗꯣ ꯊꯤꯖꯔꯁꯅꯤ꯫" ꯃꯦꯝꯆꯥ ꯋꯥꯍꯩ ꯑꯗꯣ ꯁꯨꯛꯇꯥ ꯇꯥꯅꯤꯡꯗꯦ꯫ ꯃꯥꯒꯤ ꯅꯨꯄꯥ ꯑꯗꯨꯕꯨ ꯆꯩꯍꯜꯂꯛꯏ꯫ "ꯋꯥꯐꯝ ꯑꯗꯣ ꯑꯃꯨꯛ ꯍꯟꯅ ꯍꯥꯏꯔꯅꯨ ꯍꯥꯏꯕ ꯅꯠꯇ꯭ꯔꯥ ꯅꯨꯄꯥ? ꯀꯔꯤꯒꯤ ꯍꯟꯖꯤꯟ ꯍꯟꯖꯤꯟ ꯍꯥꯏꯔꯤ?" ꯊꯣꯏꯕ ꯈꯖꯤꯛ ꯅꯣꯛꯇꯨꯅ, "ꯅꯨꯄꯤ, ꯅꯤꯡꯁꯤꯡꯂꯛꯏꯅꯦꯍꯦ ꯃꯐꯝ ꯑꯁꯦ ꯎꯕꯗ꯫ ꯏꯆꯥꯕꯨ ꯊꯦꯡꯅꯈꯤꯕ ꯑꯗꯨꯁꯨ ꯃꯐꯝ ꯑꯁꯤꯗꯅꯤꯗꯣ꯫" ꯍꯥꯏꯗꯨꯅ ꯍꯟꯅ ꯑꯃꯨꯛ ꯂꯤꯔꯛꯂꯦ꯫ ꯆꯍꯤ 24ꯒꯤ ꯃꯃꯥꯡꯗꯅꯤ꯫ ꯂꯥꯟ ꯆꯠꯂꯨꯗꯨꯅ ꯃꯈꯣꯏ ꯀꯌꯥ ꯎꯃꯪꯁꯦ ꯐꯥꯎꯗꯨꯅ ꯍꯜꯂꯛꯈꯤ꯫ ꯃꯤꯀꯨꯞ ꯑꯗꯨꯗꯁꯨꯅꯤ, ꯁꯒꯣꯜ ꯇꯣꯡꯕ ꯂꯥꯟꯃꯤ ꯑꯃꯅ ꯃꯈꯨꯠ ꯅꯥꯝꯃꯅ ꯌꯥꯆꯜ ꯄꯥꯏ, ꯃꯈꯨꯠ ꯅꯥꯝꯃꯅ ꯑꯉꯥꯡ ꯑꯃ ꯄꯥꯏꯗꯨꯅ ꯂꯥꯛꯄꯅꯤ꯫ ꯑꯗꯨꯕꯨ ꯃꯃꯥꯡ ꯑꯗꯨꯗ ꯎꯃꯪꯒ ꯑꯣꯏꯔꯦ ꯀꯩꯖꯥꯎ ꯑꯃ ꯐꯟ ꯆꯣꯡꯊꯣꯔꯛꯇꯨꯅ ꯃꯍꯥꯛꯅ ꯊꯧꯔꯤꯕ ꯁꯒꯣꯜ ꯑꯗꯨꯕꯨ ꯍꯦꯛꯇ ꯅꯝꯊꯨꯔꯛꯏ꯫ ꯑꯗꯨꯝꯅ ꯇꯧꯔꯛꯂꯕ ꯑꯗꯗꯤ ꯃꯁꯥ ꯑꯗꯨ ꯈꯪꯈꯤꯗ ꯂꯩꯃꯥꯏꯗ ꯕꯣꯞ ꯇꯥꯏ꯫ ꯑꯉꯥꯡ ꯑꯗꯨꯃꯗꯤ ꯁꯣꯛꯍꯟꯕ ꯌꯥꯗꯦ ꯃꯇꯥꯒꯨꯝ ꯆꯦꯠꯅꯁꯨ ꯄꯥꯏꯈꯤ꯫ ꯑꯗꯨꯕꯨ ꯄꯨꯛꯆꯦꯜ ꯄꯤꯛꯄ ꯃꯤꯑꯣꯏꯕ ꯏꯁꯥꯅ ꯍꯦꯟꯅ ꯃꯔꯨꯝꯃꯤ꯫ ꯀꯩ ꯑꯗꯨꯅ ꯁꯒꯣꯜ ꯑꯗꯨ ꯊꯥꯗꯣꯛꯂꯝ ꯉꯪꯂꯗꯨꯅ ꯅꯨꯄꯥ ꯑꯗꯨ ꯇꯝꯅ ꯄꯥꯏꯁꯤꯜꯂꯛꯏ꯫ ꯀꯤꯃꯟꯈꯤꯕꯅ ꯂꯥꯟꯃꯤ ꯑꯗꯣ ꯃꯊꯥꯗꯒꯤ ꯑꯉꯥꯡ ꯑꯗꯨꯕꯨ ꯈꯖꯤꯛ ꯁꯣꯡꯕ ꯃꯔꯛꯇ ꯂꯪꯁꯤꯜꯂꯤ꯫ ꯑꯗꯨꯝꯅ ꯀꯩ ꯑꯗꯨꯒꯤ ꯋꯥꯈꯜ ꯃꯤꯠꯌꯦꯡ ꯊꯩꯗꯣꯛꯂꯗꯨꯅ ꯃꯗꯨꯒꯤ ꯑꯆꯦꯡꯕ ꯇꯟꯖꯥ ꯂꯧꯗꯨꯅ ꯆꯦꯟꯈꯤ ꯌꯥꯝꯅ ꯌꯥꯡꯅ꯫ ꯀꯩ ꯑꯗꯨꯁꯨ ꯍꯥꯠꯂꯒꯦ ꯍꯥꯏꯅ ꯍꯣꯠꯅꯕ ꯈꯛꯇꯅꯤ, ꯆꯥꯅꯤꯡꯂꯨꯕ ꯅꯠꯇꯦ꯫ ꯁꯒꯣꯜ ꯑꯗꯨꯕꯨ ꯈꯔ ꯆꯥꯔꯒ ꯃꯄꯨꯛ ꯊꯜꯂ ꯃꯥꯜꯂꯤ꯫ ꯑꯉꯥꯡ ꯑꯗꯨꯒꯤ ꯃꯅꯥꯛ ꯇꯝꯅ ꯆꯪꯁꯤꯟ, ꯀꯩ ꯑꯗꯨꯅ ꯑꯉꯥꯡ ꯑꯗꯨꯕꯨ ꯌꯣꯝꯂꯤꯕ ꯐꯤ ꯑꯗꯨꯗ ꯆꯤꯛꯇꯨꯅ ꯂꯥꯝꯂꯛꯂꯕ ꯀꯥꯟ ꯃꯇꯝꯗ ꯆꯥꯔꯒꯦ ꯈꯟ ꯄꯨꯔꯛꯈꯤ꯫ ꯃꯤꯀꯨꯞ ꯑꯗꯨꯗ ꯍꯜꯂꯛꯈꯤꯕ ꯑꯊꯧꯕ ꯂꯥꯟꯃꯤ ꯂꯨꯆꯤꯡ ꯄꯨꯔꯦꯜ ꯈꯨꯃꯟ ꯊꯣꯏꯕ, ꯆꯍꯤ 7, ꯃꯃꯤꯠꯇ ꯃꯆꯥ ꯑꯃ ꯐꯥꯎꯕ ꯎꯕ ꯐꯪꯗ ꯂꯦꯜꯂꯛꯂꯕ ꯅꯨꯄꯥꯅꯤ꯫ ꯑꯗꯨꯕꯨ ꯊꯦꯡꯅꯔꯦꯗꯣ, ꯑꯉꯥꯡ ꯑꯗꯨꯒ ꯀꯩꯔꯦꯜ ꯑꯗꯨꯒ꯫ ꯑꯉꯥꯡ ꯑꯃ ꯆꯦꯟꯈꯤꯕ ꯑꯗꯨꯗ ꯁꯒꯣꯜ ꯑꯗꯣ ꯂꯦꯞꯍꯟ, ꯇꯤꯃꯦꯟꯇ ꯈꯨꯠ ꯆꯦꯠꯅ ꯄꯥꯏ꯫ ꯑꯃꯨꯛꯇꯪ ꯃꯥꯏꯀꯩ ꯌꯦꯡꯂꯗꯨꯅ ꯍꯩꯅ ꯍꯦ ꯍꯥꯏꯅ ꯀꯟꯅ ꯂꯪꯈꯤ꯫ ꯀꯩ ꯑꯗꯨꯁꯨ ꯃꯕꯨꯛ ꯐꯥꯎꯅ ꯂꯦꯡꯂꯗꯨꯅ ꯆꯤꯛꯂꯝꯕ ꯑꯉꯥꯡ ꯃꯈꯥꯗ ꯕꯣꯞ ꯇꯥꯈꯤ꯫ ꯑꯣ ꯈꯣꯡꯅ ꯀꯞꯂꯛꯂꯦ꯫ ꯁꯒꯣꯜꯗꯒꯤ ꯐꯟ ꯆꯣꯡꯊꯔꯗꯨꯅ ꯑꯉꯥꯡ ꯑꯗꯨꯒꯤ ꯃꯥꯏꯀꯩ ꯑꯗꯨꯗ ꯆꯪꯁꯤꯜꯂꯨꯏ꯫ ꯃꯁꯥ ꯄꯨꯝꯕ ꯌꯣꯝꯂꯤꯕ ꯐꯤ ꯑꯗꯣ ꯍꯥꯏꯗꯣꯛꯂꯨꯏ꯫ ꯆꯍꯤ 1 ꯃꯌꯥꯗꯤ ꯍꯦꯜꯂꯝꯂꯦ ꯑꯉꯥꯡ ꯑꯗꯣ꯫ ꯁꯟ ꯁꯥꯕ ꯍꯩꯔꯦ꯫ ꯑꯗꯨꯃꯛꯄꯨ ꯐꯤ ꯑꯗꯨꯅ ꯆꯦꯠꯅ ꯌꯦꯠꯁꯤꯜꯂꯛꯄꯅ ꯂꯦꯡ ꯑꯣꯠ ꯉꯝꯗꯕꯩ ꯀꯞꯂꯛꯄꯅꯤ ꯑꯉꯥꯡ ꯑꯗꯣ꯫ ꯊꯣꯏꯕ ꯇꯞꯅ ꯄꯝꯈꯠꯂꯤ꯫ ꯑꯣꯟꯊꯣꯛꯅꯁꯨ ꯅꯨꯡꯁꯤꯔꯦ ꯑꯉꯥꯡ ꯑꯁꯦ꯫ ꯃꯃꯤꯠꯇ ꯃꯆꯥ ꯎꯖꯗꯕ ꯃꯍꯥꯛꯇꯤ ꯊꯃꯣꯏ ꯁꯦꯡꯅ ꯅꯥꯀꯣꯟꯅꯤꯡꯂꯨꯔꯦ꯫ ꯑꯃꯠꯇ ꯉꯥꯟꯕ ꯊꯋꯥꯟ ꯑꯣꯏꯍꯟꯅꯤꯡꯂꯨꯔꯦ꯫ ꯂꯥꯏꯔꯕ ꯁꯪꯂꯦꯟꯒꯤ ꯅꯥꯏꯇꯣꯝ ꯉꯥꯟꯕꯤ ꯃꯩꯔꯥꯁꯨ ꯑꯣꯏꯍꯟꯅꯤꯡꯂꯨꯔꯦ꯫ ꯀꯅꯥ ꯎꯈꯤꯅꯤ ꯃꯇꯥꯒꯨꯝ ꯆꯦꯠꯅ ꯄꯝꯗꯨꯅ ꯁꯒꯣꯜ ꯑꯗꯣ ꯊꯧ ꯃꯌꯨꯝ ꯃꯥꯏꯀꯩ ꯄꯥꯡꯗꯨꯅ ꯂꯥꯛꯂꯦ꯫ ꯃꯌꯨꯝ ꯍꯦꯛ ꯌꯧꯕꯒ ꯃꯦꯝꯆꯥꯗꯁꯨ ꯇꯥꯛꯂꯨꯏ꯫ ꯍꯔꯥꯎꯕꯅ ꯊꯜꯂꯔꯦ ꯃꯈꯣꯏ ꯑꯅꯤ꯫ ꯑꯗꯨꯕꯨ ꯊꯪꯅꯕ ꯃꯤꯀꯨꯞꯇ ꯍꯔꯥꯎꯔꯝꯕ ꯃꯤꯅꯣꯛ ꯁ꯭ꯋꯥꯏ ꯃꯥꯡꯈꯤ꯫ ꯅꯨꯡꯉꯥꯏꯔꯝꯕ ꯄꯨꯝꯕ ꯂꯣꯏꯅ ꯃꯥꯡꯈ꯭ꯔꯦ꯫ ꯀꯔꯤꯒꯤ? ꯈꯜꯂꯛꯈꯤ꯫ ꯑꯉꯥꯡ ꯑꯃ ꯈꯨꯜꯂꯒ ꯇꯔꯥꯏꯅ ꯂꯣꯠꯈꯤꯕ ꯌꯥꯔꯣꯏꯗꯣ꯫ ꯏꯅꯤꯡꯊꯧꯗ ꯍꯪꯒꯠꯄ ꯑꯃ ꯆꯪꯏ, ꯑꯉꯥꯡ ꯑꯃ ꯈꯨꯜꯂꯦ ꯍꯥꯏꯗꯨꯅ꯫ ꯈꯨꯃꯟꯗꯁꯨ ꯈꯪꯍꯟꯕ ꯌꯥꯔꯣꯏ꯫ ꯈꯪꯍꯟꯈꯤꯕ ꯃꯤꯀꯨꯞꯇ ꯅꯤꯡꯊꯧ ꯌꯧꯒꯗꯧꯔꯤꯕꯅꯤ꯫ ꯅꯤꯡꯊꯧ ꯌꯧꯈ꯭ꯔꯕꯗꯤ ꯀꯅꯥꯒꯤ ꯑꯉꯥꯡꯅꯣ ꯍꯪꯅꯔꯛꯀꯅꯤ, ꯃꯃꯥ ꯃꯄꯥ ꯊꯣꯛꯂꯛꯀꯅꯤ꯫ ꯃꯗꯨ ꯃꯈꯣꯏꯅ ꯄꯥꯝꯈꯤꯗꯦ꯫ ꯃꯆꯥ ꯁꯛꯅ ꯌꯣꯛꯅꯤꯡꯂꯨꯔꯦ꯫ ꯄꯨꯛꯆꯦꯜ ꯄꯤꯛꯄ ꯄꯤꯛꯄꯤꯁꯨ ꯇꯥꯖꯁꯅꯨ ꯈꯟꯗꯨꯅ ꯑꯉꯥꯡ ꯑꯗꯣ ꯎꯄꯥꯏ ꯑꯃ ꯇꯧꯗꯨꯅ ꯌꯣꯛꯂꯒꯦ ꯅꯤꯡꯈ꯭ꯔꯦ꯫ ꯃꯔꯝ ꯑꯗꯨꯅ ꯈꯨꯃꯟ ꯀꯣꯂꯣꯞ ꯊꯥꯗꯣꯛꯂꯝ, ꯊꯕꯛ ꯑꯃꯒꯤ ꯍꯣꯡꯗ ꯌꯥꯗ꯭ꯔꯦ ꯍꯥꯏꯔꯝꯗꯨꯅ ꯅꯤꯡꯊꯧꯗꯒꯤ ꯑꯌꯥꯕ ꯂꯧ, ꯃꯁꯥ ꯑꯗꯨ ꯐꯥꯎꯕ ꯂꯥꯟꯃꯤ ꯑꯣꯏꯕ ꯇꯣꯛꯂꯗꯨꯅ ꯃꯣꯏꯔꯥꯡꯗ ꯆꯪꯖꯐꯝ ꯂꯧꯗꯨꯅ ꯂꯩꯔꯛꯈꯤꯕꯅꯤ꯫ ꯑꯉꯥꯡ ꯑꯗꯨꯅ ꯆꯥꯎꯔꯛꯂꯕ ꯃꯇꯝꯗꯗꯤ ꯅꯤꯡꯊꯧꯒꯤ ꯀꯣꯅꯨꯡꯗ ꯆꯠꯄ ꯍꯧꯈꯤ꯫ ꯅꯤꯡꯊꯧꯅꯁꯨ ꯊꯣꯏꯕꯒꯤ ꯃꯆꯥꯅꯤ ꯑꯗꯨꯃꯛ ꯅꯤꯡꯈꯤꯕꯅꯤ꯫ ꯀꯅꯥꯅꯁꯨ ꯈꯪꯂꯝꯂꯣꯏ, ꯂꯩꯆꯤꯜꯁꯦ ꯑꯌꯣꯛꯄꯅꯤ꯫ ꯁꯨꯞꯅꯒꯤ ꯃꯥꯕꯨ ꯌꯣꯛꯄꯤꯔꯤꯕ ꯃꯃꯥ ꯃꯄꯥ ꯑꯅꯤ ꯑꯗꯣ ꯅꯠꯇ꯫ ꯃꯁꯥ ꯐꯥꯎꯕ ꯈꯪꯕ ꯅꯠꯇꯦ꯫ ꯃꯈꯣꯏꯁꯨ ꯂꯩꯐꯝ ꯌꯧꯈꯤꯗꯨꯅ ꯂꯩꯅꯅꯕ ꯁꯦꯝ ꯁꯥꯈ꯭ꯔꯦ꯫ ꯑꯁꯣꯝꯗꯁꯨ ꯑꯗꯨꯅꯤ, ꯅꯤꯡꯊꯤꯅ ꯊꯣꯡ ꯊꯥꯛꯂꯤ꯫ ꯑꯅꯤꯗꯣ ꯍꯩꯅꯔꯣꯏ ꯈꯜꯂꯗꯨꯅ ꯉꯁꯤꯗꯤ ꯅꯤꯡꯁꯦꯟ ꯏꯃꯨꯡꯁꯨ ꯁꯥ ꯆꯥꯗ꯭ꯔꯦ꯫ ꯉꯥ ꯃꯆꯥ ꯑꯃ ꯂꯩꯔꯛꯂꯤꯕ ꯑꯗꯨꯅ ꯊꯣꯡꯕ ꯅꯠꯇ, ꯃꯀꯛ ꯃꯀꯛ ꯅꯤꯡꯊꯤꯅ ꯀꯛꯂꯗꯨꯅ ꯐꯖꯅ ꯇꯥꯎꯔꯦ꯫ ꯑꯗꯨꯒ ꯆꯝꯊꯣꯡ ꯑꯃ ꯊꯣꯡꯂꯦ꯫ ꯂꯨꯏꯉꯝꯅ, "ꯏꯆꯥꯅꯨꯄꯥ, ꯀꯌꯥꯝ ꯀꯨꯏꯔꯦ ꯅꯈꯣꯏ ꯑꯅꯤ ꯌꯨꯝ ꯄꯥꯜꯂꯛꯄ?" ꯋꯥꯍꯩ ꯑꯗꯨꯗ ꯂꯨꯆꯤꯡ ꯀꯔꯤ ꯈꯨꯝꯒꯅꯤ ꯈꯟꯅ ꯇꯤꯉꯛ ꯇꯤꯉꯛ ꯌꯦꯡꯂꯛꯏ꯫ ꯃꯗꯨ ꯈꯪꯂꯗꯨꯅ ꯂꯩꯆꯤꯜꯅ ꯑꯣꯏꯅ ꯁꯠ ꯈꯨꯝꯈ꯭ꯔꯦ꯫ "ꯀꯨꯏꯗ꯭ꯔꯤꯌꯦ ꯏꯃꯥ, ꯊꯥ 2ꯃꯨꯛꯇ ꯉꯥꯏꯔꯤꯗ꯫" "ꯑꯣ ꯑꯣ, ꯑꯩꯅ ꯈꯟꯈꯤꯕꯅꯦ, ꯆꯨꯝꯂꯝꯂꯦꯗꯅ꯫ ꯂꯩꯔꯝꯈꯤꯌꯣ, ꯏꯃꯥꯅꯦ ꯃꯄꯥꯟꯗ ꯊꯣꯛꯎꯒꯦꯀꯣ꯫" ꯍꯥꯏꯔꯝꯗꯨꯅ ꯂꯨꯏꯉꯝ ꯃꯄꯥꯟꯗ ꯁꯠ ꯊꯣꯛꯈꯤ꯫ ꯃꯥꯕꯨ ꯀꯧꯕ ꯑꯗꯨ ꯇꯥꯕꯗ ꯊꯣꯛꯈꯤꯕ ꯑꯣꯏꯔꯕ ꯃꯥꯜꯂꯦ꯫ ꯂꯨꯆꯤꯡ ꯂꯨꯏꯉꯝꯅ ꯊꯣꯛꯈꯤꯕꯒ ꯋꯥꯔꯤ ꯍꯧꯔꯛꯂꯦ꯫ "ꯁꯅꯥ, ꯅꯪ ꯍꯪꯒꯣꯏꯒꯗꯧꯕ ꯃꯥꯜꯂꯦ ꯃꯈꯣꯏꯒꯤ ꯆꯥꯛꯈꯨꯝꯁꯦ꯫" ꯂꯩꯆꯤꯜ ꯍꯥꯏꯐꯦꯠ ꯌꯦꯡꯂꯛꯇꯨꯅ, "ꯀꯩꯒꯤ ꯍꯪꯒꯣꯏꯗꯣꯏꯕ ꯑꯩꯗꯤ? ꯅꯪꯅ ꯆꯥꯅꯤꯡꯉꯤꯗꯣ ꯈꯪꯖꯔꯦ ꯑꯩꯗꯤ꯫" "ꯆꯥꯅꯤꯡꯗꯦꯀꯣ꯫ ꯑꯗꯣ ꯅꯪ ꯑꯁꯦꯡꯕꯩ ꯂꯩꯁꯥ ꯃꯌꯥꯝ ꯁꯝ ꯄꯨꯗꯨꯅ ꯆꯠꯄ ꯑꯗꯣ ꯌꯥꯎꯅꯤꯡꯕ꯭ꯔꯣ?" ꯂꯩꯆꯤꯜ ꯇꯂꯞ ꯕꯤꯠ ꯂꯩꯇ꯭ꯔꯕ ꯑꯃꯒꯤ ꯃꯑꯣꯡꯗ, "ꯉꯁꯥꯏ ꯆꯠꯅꯤꯡꯉꯤꯀꯥꯟꯗꯅ ꯆꯠꯍꯟꯗꯦ, ꯍꯧꯖꯤꯛꯇꯤ ꯆꯠꯆꯅꯤꯡꯗ꯭ꯔꯦ꯫" "ꯑꯩꯁꯨ ꯆꯠꯂꯨꯅꯨ ꯍꯥꯏꯒꯦ ꯇꯧꯅꯤꯗ꯫" ꯑꯗꯨꯝ ꯍꯥꯏꯈꯤꯕ ꯋꯥꯍꯩ ꯑꯗꯨꯗ ꯂꯩꯆꯤꯜꯅ ꯌꯦꯡꯂꯛꯈꯤꯕ ꯃꯤꯠꯌꯦꯡ ꯑꯗꯣ ꯑꯉꯛꯄꯅꯤ꯫ ꯂꯨꯏꯉꯝꯁꯨ ꯆꯪꯂꯛꯇꯨꯅ ꯃꯈꯥ ꯆꯠꯊꯩ꯫ ꯑꯖꯥꯏ ꯌꯥꯝꯅ ꯊꯨꯅ ꯆꯦꯜꯂꯛꯇꯨꯅ, "ꯏꯃꯥ ꯂꯨꯏꯉꯝ, ꯀꯗꯥꯏꯔꯥ? ꯇꯝꯇꯒꯤ ꯃꯤ ꯑꯅꯤ ꯂꯥꯛꯑꯦ ꯍꯥꯏꯕꯗꯣ?" ꯂꯨꯏꯉꯝ ꯃꯅꯨꯡꯗꯒꯤ ꯑꯗꯨꯃꯛ ꯏꯪꯅ ꯈꯨꯝꯂꯛꯏ꯫ "ꯃꯅꯨꯡꯗ ꯆꯪꯂꯛꯎꯅꯦ, ꯅꯪꯕꯨ ꯑꯗꯨꯃꯛ ꯂꯦꯞꯂꯒ ꯂꯥꯎꯔꯒꯦ ꯍꯥꯏꯕ꯭ꯔꯣ?" ꯑꯖꯥꯏꯁꯨ ꯍꯥꯊꯨ ꯍꯥꯊꯨ ꯁꯠ ꯆꯪꯂꯛꯄꯗ ꯅꯨꯄꯤ ꯑꯃꯒ ꯅꯨꯄꯥ ꯑꯃꯒ ꯐꯝꯂꯗꯨꯅ ꯂꯩꯔꯝꯕ ꯑꯗꯨꯗ, "ꯍꯩꯃꯥ, ꯇꯝꯈꯤꯅꯤꯀꯣ ꯑꯅꯤꯁꯦ꯫ ꯑꯩꯈꯣꯏꯒ ꯁꯛ ꯌꯥꯝꯅ ꯃꯥꯟꯅꯩꯌꯦ ꯅꯨꯄꯤꯁꯦ꯫ ꯅꯨꯄꯥ ꯑꯁꯤꯗꯤ ꯃꯩꯇꯩ ꯃꯆꯥꯕꯨ ꯃꯥꯟꯗꯦꯗ꯫ ꯏꯆꯤꯟ ꯏꯅꯥꯎꯔꯣ ꯅꯈꯣꯏ ꯑꯅꯤ?" ꯑꯖꯥꯏꯕꯨ ꯂꯨꯏꯉꯝꯅ ꯆꯩꯍꯜꯂꯛꯏ꯫ "ꯍꯦꯠ, ꯀꯥꯏꯗꯩ ꯃꯆꯤꯟ ꯃꯅꯥꯎꯅꯣ? ꯃꯇꯩ ꯃꯅꯥꯎꯅꯤ꯫ ꯅꯪꯁꯦ ꯋꯥ ꯌꯥꯝ ꯉꯥꯡꯉꯤꯅꯦ꯫" ꯑꯖꯥꯏꯅ, "ꯃꯁꯛꯁꯨ ꯌꯥꯝꯃꯟꯅ ꯐꯖꯕ ꯑꯗꯨꯗ ꯉꯥꯡꯕꯅꯦ꯫ ꯀꯩ ꯃꯤꯡ ꯀꯧꯒꯦ?" ꯂꯩꯆꯤꯜ ꯅꯣꯛꯐꯦꯠ ꯇꯧꯗꯨꯅ ꯍꯪꯂꯛꯂꯤꯕ ꯋꯥꯍꯪ ꯑꯗꯨꯒꯤ ꯄꯥꯎꯈꯨꯝꯁꯨ ꯄꯤꯔꯛꯏ꯫ "ꯑꯩꯒꯤꯔꯣ? ꯂꯩꯆꯤꯜ ꯀꯧꯏ꯫ ꯃꯥꯅ ꯂꯨꯆꯤꯡ꯫" ꯑꯖꯥꯏꯅ, "ꯑꯁ, ꯌꯥꯗꯦꯀꯣ꯫ ꯌꯥꯝꯅ ꯅꯨꯡꯁꯤꯅꯕꯒ ꯃꯥꯜꯂꯤꯀꯣ꯫ ꯃꯤꯡꯁꯨ ꯃꯥꯟꯅꯒꯦ ꯇꯧꯏꯅ꯫ ꯍꯣꯔꯦꯟ ꯑꯩꯈꯣꯏ ꯈꯔꯒ ꯁꯤꯔꯣꯏ ꯆꯤꯡ ꯀꯥꯔꯨꯁꯤꯔꯥ?" ꯂꯩꯆꯤꯜꯁꯨ ꯍꯔꯥꯎꯅ, ꯌꯥꯏꯌꯦ꯫ ꯑꯗꯨꯗꯤ ꯑꯩ ꯑꯇꯣꯞꯄ ꯂꯩꯁꯥꯁꯤꯡꯗ ꯍꯥꯏꯔꯨꯈꯤꯒꯦꯀꯣ꯫" ꯍꯥꯏꯔꯝꯗꯨꯅ ꯃꯐꯝ ꯑꯗꯨ ꯊꯥꯗꯣꯛ ꯌꯥꯡꯅ ꯆꯦꯟꯈꯤ꯫ ꯂꯨꯍꯤꯡꯉꯝꯅ, "ꯃꯁꯤꯒꯤ ꯑꯖꯥꯏ ꯍꯥꯏꯕꯁꯦ ꯋꯥ ꯌꯥꯝꯅ ꯉꯥꯡꯕꯅꯤ꯫" ꯁꯣꯝꯗꯅ ꯀꯝꯗꯧꯔꯤ? ꯂꯩꯆꯤꯜꯍꯣꯏꯕꯨ ꯊꯤꯕ ꯂꯦꯞꯇꯦ꯫ ꯍꯤꯌꯥꯏꯅ ꯂꯨꯆꯤꯡꯂꯗꯨꯅ ꯃꯐꯝ ꯈꯨꯗꯤꯡ ꯊꯤꯔꯤꯕꯅꯤ꯫ ꯃꯖꯥ ꯏꯕꯦꯝꯃꯗꯤ ꯁꯒꯣꯜ ꯑꯃ ꯇꯣꯡꯗꯨꯅ ꯃꯥꯏꯊꯣꯡꯗꯅ ꯃꯃꯣꯟ ꯃꯤꯅꯣꯛ ꯂꯩꯇꯦꯡ ꯂꯣꯌꯥꯒꯤ ꯁꯪꯒꯥꯏ ꯇꯝꯅ ꯂꯥꯛꯂꯔꯦ꯫ ꯂꯣꯌꯥꯁꯨ ꯃꯥꯒꯤ ꯁꯒꯣꯜꯕꯨ ꯁꯖꯤꯛ ꯄꯤꯖꯗꯨꯅ ꯂꯩꯔꯝꯕꯅꯤ꯫ ꯃꯖꯥ ꯏꯕꯦꯝꯃ ꯂꯥꯛꯄ ꯎꯕꯗ ꯃꯀꯣꯛ ꯑꯗꯨꯃꯗꯤ ꯈꯖꯤꯛ ꯅꯣꯜꯂꯤ꯫ ꯑꯗꯨꯃꯛꯅ ꯃꯥ ꯋꯥ ꯑꯃꯠꯇꯗꯤ ꯉꯥꯡꯂꯛꯇ꯭ꯔꯦ꯫ ꯃꯁꯥꯗ ꯈꯖꯤꯛ ꯅꯨꯡꯉꯥꯏꯇꯕ ꯏꯍꯨꯜ ꯑꯃ ꯐꯥꯎꯈꯤꯕ ꯑꯗꯨꯅꯅꯤ꯫ ꯃꯖꯥ ꯏꯕꯦꯝꯃ ꯃꯅꯥꯛ ꯅꯛꯅ ꯊꯧꯖꯤꯜꯂꯛꯇꯨꯅ, "ꯂꯣꯌꯥ, ꯍꯧꯖꯤꯛꯇꯤ ꯂꯩꯆꯤꯜꯁꯨ ꯃꯥꯒꯤ ꯑꯄꯥꯝꯕ ꯄꯨꯝꯕ ꯊꯨꯡꯈꯤꯒꯗꯧꯔꯦ꯫ ꯑꯗꯨꯒ ꯅꯪꯅ ꯑꯁꯨꯝꯅ ꯊꯃꯣꯏ ꯀꯥꯏꯅ ꯂꯩꯍꯧꯕꯗꯣ ꯑꯩ ꯌꯦꯡꯕ ꯉꯝꯂꯣꯏꯌꯦ꯫" ꯂꯣꯌꯥ ꯏꯇꯞ ꯇꯞꯅ ꯈꯨꯝꯂꯛꯏ, "ꯑꯩ ꯏꯊꯟꯇ ꯂꯩꯈꯤꯕꯅ ꯍꯦꯟꯅ ꯅꯨꯡꯉꯥꯏꯖꯒꯅꯤ꯫ ꯑꯇꯣꯞꯄ ꯀꯅꯥ ꯑꯃꯒꯁꯨ ꯑꯩ ꯂꯩꯅꯤꯡꯗꯦ꯫" ꯀꯣꯏꯊꯣꯛꯅ ꯍꯥꯏꯔꯛꯂꯕꯁꯨ ꯃꯉꯣꯟꯗꯅꯤ ꯍꯥꯏꯕ ꯈꯪꯂꯕ ꯃꯖꯥ ꯏꯕꯦꯝꯃ ꯅꯨꯡꯉꯥꯏꯇꯕ ꯐꯥꯎꯔꯛꯏ꯫ "ꯑꯩꯅ ꯅꯪꯒꯤ ꯅꯨꯡꯉꯥꯏꯕ ꯄꯨꯝꯅꯃꯛ ꯅꯐꯝꯗꯒꯤ ꯃꯨꯜꯂꯕ꯭ꯔꯥ ꯂꯣꯌꯥ? ꯍꯥꯏꯌꯣ, ꯑꯁꯦꯡꯕ ꯑꯗꯣ ꯍꯥꯏꯌꯣ꯫" "ꯀꯅꯥ ꯑꯃꯅ ꯑꯩꯒꯤ ꯅꯨꯡꯉꯥꯏꯕ ꯃꯨꯟꯈꯤꯕꯁꯨ ꯂꯩꯇꯦ꯫ ꯑꯩ ꯍꯧꯖꯤꯛꯁꯨ ꯅꯨꯡꯉꯥꯏꯔꯤ꯫" ꯍꯥꯏꯅ ꯂꯣꯏꯁꯤꯟꯈꯤꯗꯨꯅ ꯃꯥꯒꯤ ꯁꯒꯣꯜ ꯑꯗꯣ ꯃꯀꯣꯟꯗꯩ ꯄꯨꯊꯣꯔꯛꯇꯨꯅ ꯇꯣꯡꯈꯠꯂꯤ꯫ ꯂꯥꯡꯂꯦꯟ ꯅꯪꯍꯧꯔꯔꯣꯏ ꯃꯇꯥꯒꯨꯝ ꯁꯠ ꯈꯥꯝꯕ ꯑꯣꯏꯅ, "ꯀꯥꯏꯗꯅꯣ ꯂꯣꯌꯥ? ꯑꯩ ꯑꯃ ꯂꯩꯕꯒꯤ ꯑꯩꯉꯣꯟꯗꯁꯨ ꯍꯥꯏꯔꯝꯗ ꯅꯊꯟꯅꯇ ꯆꯠꯀꯦ ꯈꯜꯂꯤꯕ ꯑꯗꯣ?" ꯂꯣꯌꯥꯅ, "ꯗꯦꯃꯟ ꯊꯤꯗꯨꯅ ꯂꯦꯝꯍꯧꯔꯤꯕ ꯗꯦꯃꯟ ꯃꯈꯩ ꯍꯥꯠꯂꯨꯔꯒꯦ꯫ ꯃꯇꯝ ꯃꯥꯡꯍꯟꯕ ꯌꯥꯗ꯭ꯔꯦ꯫ ꯃꯇꯝ ꯃꯍꯥꯛꯅ ꯃꯥꯡꯂꯤꯈꯩ ꯂꯩꯆꯤꯜꯕꯨ ꯑꯩꯒꯤ ꯏꯐꯝꯗꯒꯤ ꯍꯦꯟꯅ ꯂꯥꯞꯅ ꯂꯩꯈꯤꯅꯕ ꯃꯆꯥꯛ ꯑꯃ ꯑꯣꯏꯔꯦ꯫" ꯂꯥꯡꯂꯦꯟ ꯂꯣꯌꯥꯗ ꯑꯁꯥꯎꯕ ꯑꯃꯠꯇꯁꯨ ꯐꯨꯗꯣꯛꯄꯗꯤ ꯉꯝꯂꯨꯗꯦ꯫ ꯑꯗꯨꯕꯨ ꯑꯁꯥꯎꯕ ꯄꯨꯝꯕ ꯂꯩꯆꯤꯜꯗꯇ ꯍꯩꯊꯅꯤꯡꯂꯛꯏ꯫ ꯃꯥꯅ ꯍꯥꯟꯅ ꯃꯥꯡ ꯊꯥꯗꯨꯅ ꯊꯧꯈ꯭ꯔꯦ꯫ ꯃꯥꯅ ꯊꯧꯗꯣꯔꯛꯄꯗ ꯇꯅꯨꯅ ꯊꯧꯁꯤꯜꯂꯛꯄꯒ ꯃꯄꯥꯁꯨ ꯆꯥꯅꯩ꯫ ꯂꯣꯌꯥ ꯇꯅꯨ ꯎꯕꯗ, "ꯆꯠꯂꯁꯤꯔꯥ?" ꯇꯅꯨꯗꯤ ꯑꯇꯣꯞꯄ ꯁꯒꯣꯜ ꯇꯣꯡꯂꯤꯕ ꯃꯤꯁꯛ ꯑꯗꯣ ꯀꯅꯥꯅꯣ ꯍꯥꯏꯅ ꯃꯨꯟꯅꯁꯨ ꯌꯦꯡꯂꯨꯗꯦ꯫ ꯈꯟꯖꯤꯜꯂꯨꯗꯕꯅ ꯃꯖꯥꯏꯕꯦꯝꯃꯅꯤ ꯍꯥꯏꯕꯁꯨ ꯈꯪꯂꯨꯗꯦ꯫ ꯇꯅꯨꯅ, "ꯆꯠꯂꯁꯦ꯫ ꯙꯦꯃꯟ ꯃꯈꯩ ꯊꯤꯗꯨꯅ ꯃꯐꯝ ꯈꯨꯗꯤꯡꯗꯒꯤ ꯆꯤꯡꯊꯣꯛ ꯇꯨꯝꯅ ꯍꯥꯠꯂꯁꯦ꯫" ꯍꯥꯏꯐꯦꯠꯇꯤ ꯂꯦꯞꯈꯤ꯫ ꯃꯖꯥꯏꯕꯦꯝꯃꯒꯤ ꯁꯒꯣꯜ ꯑꯗꯨꯕꯨ ꯍꯟꯅ ꯐꯥꯎꯕ ꯌꯦꯡꯗꯨꯅ ꯋꯥꯐꯝ ꯑꯃꯠꯇ ꯍꯥꯏꯔꯝꯕ ꯇꯧꯗ ꯌꯥꯡꯅ ꯊꯧꯈ꯭ꯔꯦ꯫ ꯍꯧꯖꯤꯛꯇꯗ ꯇꯅꯨꯁꯨ ꯑꯣꯟꯊꯣꯔꯛꯇꯨꯅ ꯌꯦꯡꯂꯛꯄꯅꯤ꯫ "ꯀꯅꯥꯅꯣ ꯁꯤꯕꯣ?" "ꯃꯖꯥꯏꯕꯦꯝꯃꯅꯤ꯫" "ꯍꯥ? ꯑꯩꯗꯤ ꯈꯟꯖꯤꯜꯂꯨꯗ꯭ꯔꯦ꯫" "ꯌꯥꯔꯦꯕ, ꯂꯥꯛꯑꯣ꯫" ꯑꯅꯤ ꯑꯗꯨꯁꯨ ꯆꯠꯈ꯭ꯔꯦ꯫ ꯁꯣꯝꯗ ꯃꯖꯥꯏꯕꯦꯝꯃ ꯁꯒꯣꯜ ꯑꯗꯣ ꯈꯨꯔꯨꯞ ꯌꯥꯝꯅ ꯊꯧꯔꯛꯄꯅ ꯈꯥꯡꯄꯣꯛꯁꯪ ꯑꯃꯒꯤ ꯃꯅꯥꯛꯇ ꯌꯧꯁꯤꯜꯂꯛꯂꯦ꯫ ꯃꯅꯨꯡꯗ ꯍꯥꯊꯨ ꯍꯥꯊꯨ ꯆꯪꯂꯛꯂꯒ, "ꯉꯥꯟꯊꯣꯏ!" ꯉꯥꯟꯊꯣꯏꯁꯨ ꯁꯠ ꯑꯗꯨꯃꯛ ꯊꯣꯛꯂꯛꯏ꯫ "ꯀꯔꯤ ꯇꯧꯔꯦ? ꯀꯔꯤ ꯇꯥꯟꯅꯁꯦ ꯍꯥꯏꯕꯅꯣ?" ꯂꯥꯡꯂꯦꯟꯅ, "ꯅꯪꯅ ꯍꯥꯏꯕ ꯋꯥꯐꯝ ꯑꯗꯨꯅ ꯐꯔꯒꯅꯤ꯫ ꯂꯩꯆꯤꯜꯕꯨ ꯍꯥꯠꯂꯁꯦ꯫ ꯑꯗꯨꯕꯨ ꯂꯨꯔꯤꯕꯗꯤ ꯃꯇꯧ ꯀꯔꯝ ꯃꯥꯕꯨ ꯍꯥꯠꯀꯗꯧꯔꯤꯕ?" ꯉꯥꯟꯊꯣꯏ ꯂꯥꯡꯂꯦꯟꯗ ꯍꯥꯏꯐꯦꯠꯇꯃꯛ ꯌꯦꯡꯗꯨꯅ ꯂꯩꯊꯣꯛꯈ꯭ꯔꯦ꯫ "ꯃꯗꯨꯒꯤ ꯊꯕꯛ ꯑꯗꯨꯗꯤ ꯈꯨꯀꯥꯞꯄꯤꯒꯨꯝꯕꯅꯤ꯫ ꯃꯥꯒ ꯂꯣꯏꯅꯔꯤꯕ ꯃꯤꯁꯛ ꯑꯗꯣ ꯙꯦꯃꯟꯅꯤ꯫ ꯃꯁꯤꯅ ꯑꯩꯒꯤ ꯊꯕꯛꯇ ꯑꯃꯨꯛꯀ ꯍꯦꯟꯅ ꯂꯥꯏꯍꯟꯕ ꯑꯃ ꯑꯣꯏꯔꯦ꯫" "ꯍꯥ, ꯙꯦꯃꯟ?" "ꯙꯦꯃꯟ꯫ ꯁꯛꯇꯤ ꯌꯥꯎꯗ꯭ꯔꯕ ꯙꯦꯃꯟ꯫ ꯑꯗꯨꯕꯨ ꯑꯩꯈꯣꯏꯅ ꯁꯛꯇꯤ ꯌꯥꯎꯗꯦ ꯍꯥꯏꯗꯨꯅ ꯍꯦꯟꯖꯤꯜꯂꯨꯕꯁꯨ ꯌꯥꯔꯣꯏ꯫ ꯀꯔꯤꯒꯨꯝꯕ ꯑꯃꯨꯛꯃꯨꯛ ꯁꯛꯇꯤ ꯂꯥꯛꯄꯒꯤ ꯃꯄꯥ ꯇꯥꯔꯕꯗꯤ ꯁꯂꯥꯛ ꯁꯥꯅꯤ꯫ ꯊꯕꯛ ꯑꯁꯦ ꯄꯥꯡꯊꯣꯛꯎ ꯍꯥꯏꯔꯕꯗꯤ ꯑꯩꯒꯤ ꯁꯒꯣꯜ ꯑꯃ ꯄꯤꯌꯨ꯫ ꯑꯇꯩ ꯑꯃꯁꯨ ꯄꯥꯝꯖꯗꯦ꯫ ꯁꯨꯞꯅꯒꯤ ꯁꯅꯥꯈ꯭ꯌꯥꯒꯤ ꯂꯣꯏꯅꯕꯤ ꯑꯣꯏꯗꯨꯅ ꯀꯣꯅꯨꯡ ꯑꯁꯤꯗ ꯂꯩꯃꯔꯦꯟꯕꯤ ꯑꯣꯏꯕꯗꯣ ꯄꯥꯝꯃꯤ꯫" ꯂꯥꯡꯂꯦꯟ ꯋꯥꯈꯜ ꯃꯨꯟꯅ ꯇꯧꯏ꯫ "ꯐꯔꯦ, ꯅꯪꯅ ꯄꯥꯝꯕ ꯄꯨꯝꯕꯁꯨ ꯑꯩꯅ ꯄꯥꯡꯊꯣꯛꯄ ꯉꯝꯕ꯭ꯔꯥ ꯌꯦꯡꯁꯤ꯫ ꯑꯗꯨꯕꯨ ꯑꯇꯩ ꯊꯕꯛꯁꯤꯡ ꯑꯁꯤ ꯇꯨꯡ ꯑꯣꯏꯅ ꯊꯝꯈ꯭ꯔꯣ꯫ ꯅꯪꯅ ꯂꯩꯆꯟꯕꯨ ꯃꯇꯧ ꯀꯔꯝꯅ ꯍꯥꯠꯀꯗꯧꯔꯤꯕ?" ꯉꯥꯟꯊꯣꯏ ꯅꯣꯛꯂꯛꯏ, ꯌꯥꯝꯅ ꯍꯥꯎꯇ ꯅꯣꯛꯂꯛꯏ꯫ ꯃꯈꯨꯠꯇ ꯌꯦꯠꯂꯤꯕ ꯑꯉꯧꯕ ꯐꯤ ꯑꯗꯨ ꯐꯠ ꯂꯧꯊꯣꯛꯈ꯭ꯔꯦ꯫ ꯑꯗꯨꯝꯅ ꯂꯧꯊꯣꯛꯈꯤꯕ ꯃꯇꯝ ꯑꯗꯨꯗꯗꯤ ꯎꯔꯛꯂꯦ, ꯃꯈꯨꯠ ꯑꯗꯨꯗ ꯉꯥꯡꯅ ꯃꯃꯤ ꯑꯃ ꯇꯥꯗꯨꯅ ꯃꯅꯤꯟ ꯀꯥꯔꯤ ꯀꯥꯔꯤ ꯂꯩꯔꯝꯕ꯫ ꯃꯖꯥꯏꯕꯦꯝꯃ ꯂꯥꯡꯂꯦꯟ ꯃꯇꯧ ꯑꯗꯨ ꯎꯕꯗ ꯑꯉꯛꯄꯅ ꯈꯝ ꯊꯦꯡꯈ꯭ꯔꯦ꯫ "ꯃꯇꯧ ꯀꯔꯝꯅ? ꯃꯁꯤ ꯀꯩꯗꯧꯔꯤꯅꯣ?" ꯉꯥꯟꯊꯣꯏꯅ, "ꯙꯦꯃꯟꯁꯤꯡ ꯈꯣꯡꯗꯥꯔꯛꯈꯤꯕ ꯃꯇꯝ ꯑꯗꯨ ꯈꯪꯕ꯭ꯔꯥ? ꯅꯨꯃꯤꯠ ꯑꯗꯨꯗ ꯇꯧꯈꯤꯕ ꯅꯪ ꯀꯔꯤꯁꯨ ꯈꯪꯂꯝꯂꯣꯏ꯫ ꯃꯥꯂꯦꯝ ꯑꯁꯤꯒꯤ ꯂꯩꯃꯥꯏꯗ ꯑꯉꯥꯡꯕ ꯃꯅꯤ ꯑꯃ ꯇꯥꯈꯤ꯫ ꯑꯩꯁꯨ ꯃꯗꯨꯕꯨ ꯀꯔꯤꯅꯣ ꯈꯟꯅ ꯃꯣꯏꯔꯥꯡ ꯀꯣꯂꯨꯞꯇ ꯆꯪꯗꯨꯅ ꯇꯥꯈ꯭ꯔꯤꯕ ꯄꯣꯠꯁꯛ ꯑꯗꯣ ꯌꯦꯡꯕ ꯆꯪꯈꯤ꯫ ꯑꯗꯨꯕꯨ ꯄꯣꯠꯁꯛ ꯑꯗꯨꯗꯤ ꯂꯣꯛꯇꯥꯛ ꯏꯔꯣꯜꯅꯨꯡꯗ ꯇꯥꯈꯤꯕ ꯑꯣꯏꯔꯗꯨꯅ ꯂꯩꯔꯝꯂꯦ꯫ ꯀꯔꯤꯅꯣ ꯈꯟꯅ ꯑꯩ ꯑꯃꯨꯛꯇꯪꯗꯤ ꯌꯦꯡꯕ ꯄꯥꯝꯈꯤ꯫ ꯃꯣꯏꯔꯥꯡ ꯇꯝꯅ ꯂꯥꯛꯇꯨꯅ ꯄꯣꯠꯁꯛ ꯑꯗꯣ ꯀꯔꯤꯅꯣ ꯈꯪꯅꯤꯡꯃꯟꯈꯤꯕꯅ ꯉꯥꯟꯊꯣꯏ ꯏꯔꯣꯜꯅꯨꯡꯗ ꯆꯣꯡꯊꯗꯨꯅ ꯄꯣꯠꯁꯛ ꯑꯗꯨ ꯊꯤꯔꯛꯈꯤ꯫ ꯃꯥꯅ ꯐꯪꯕꯁꯨ ꯐꯪꯈꯤ꯫ ꯏꯔꯣꯜꯅꯨꯡ ꯑꯗꯨꯗ ꯏꯂꯪ ꯂꯪꯅ ꯉꯥꯡꯁꯪ ꯉꯥꯡꯅ ꯂꯩꯔꯤꯕ ꯄꯣꯠꯁꯛ ꯑꯗꯣ ꯈꯟꯊꯕ ꯇꯧꯗ ꯇꯥꯞ ꯂꯧꯅ ꯂꯥꯝꯗꯨꯅ ꯄꯥꯏꯁꯤꯜꯂꯨꯕꯅꯤ꯫ ꯃꯤꯀꯨꯞ ꯑꯗꯨꯗ ꯃꯅꯤ ꯑꯗꯨꯒꯤ ꯃꯩꯁꯥ ꯑꯉꯛꯄꯅꯤ꯫ ꯄꯥꯏꯁꯤꯜꯂꯨꯕ ꯃꯈꯨꯠ ꯆꯥꯛꯊꯦꯛꯇꯨꯅ ꯃꯩꯁꯥ ꯄꯤꯔꯛꯄꯅ ꯉꯥꯟꯊꯣꯏ ꯌꯥꯝꯅ ꯊꯨꯅ ꯀꯪꯐꯥꯟꯗ ꯑꯃꯨꯛ ꯐꯥꯎꯒꯠꯂꯛꯈꯤ꯫ ꯑꯁꯨꯝꯅ ꯃꯇꯤꯛ ꯂꯩꯕ ꯃꯅꯤ ꯑꯗꯨꯕꯨ ꯃꯈꯨꯠꯃꯛꯅ ꯁꯣꯛꯎꯕꯅ ꯃꯈꯨꯠ ꯑꯗꯨꯗ ꯁꯛꯇꯤ ꯌꯥꯎꯈ꯭ꯔꯤꯕꯅꯤ꯫ ꯉꯥꯟꯊꯣꯏꯅ, "ꯃꯈꯣꯏ ꯃꯐꯝ ꯀꯗꯥꯏꯗ ꯂꯩꯈꯤ?" ꯂꯥꯡꯂꯦꯟꯁꯨ ꯑꯗꯨꯃꯛ ꯍꯥꯏꯗꯣꯛꯈ꯭ꯔꯦ, "ꯎꯈ꯭ꯔꯨꯜꯗ, ꯅꯤꯡꯁꯦꯟꯒꯤ ꯃꯅꯥꯛꯇ꯫" ꯉꯥꯟꯊꯣꯏ ꯇꯞꯅ ꯅꯣꯛꯇꯨꯅ, "ꯂꯩꯆꯤꯜ ꯃꯥꯂꯦꯝꯁꯤꯗꯩ ꯂꯩꯇ꯭ꯔꯦ ꯍꯥꯏꯅ ꯈꯜꯂꯣ꯫ ꯂꯥꯡꯂꯦꯟꯁꯨ ꯃꯥꯏ ꯄꯥꯛꯍꯜꯂꯛꯑꯣ" ꯍꯥꯏꯔꯝꯗꯨꯅ ꯐꯠ ꯂꯩꯊꯣꯛꯈꯤ꯫ ꯍꯦꯛ ꯂꯩꯊꯣꯛꯈꯤꯕꯒ ꯁꯛꯂꯣꯟ ꯑꯃꯅꯤ ꯍꯣꯡꯈꯤꯕ꯫ "ꯅꯪꯒꯤ ꯊꯕꯛ ꯂꯣꯏꯔꯒ ꯑꯩꯒꯤ ꯑꯃꯨꯛ ꯌꯦꯡꯉꯣ" ꯋꯥꯈꯜꯗ ꯈꯟ ꯆꯤꯡꯂꯞ ꯅꯣꯛꯇꯨꯅ ꯃꯐꯝ ꯑꯗꯨ ꯊꯥꯗꯣꯛꯈꯤ꯫ ꯁꯣꯝꯗꯁꯨ ꯀꯣꯅꯨꯡꯗ ꯂꯣꯏꯔꯦ꯫ ꯃꯅꯥꯏ ꯑꯃꯅ, "ꯏꯅꯤꯡꯊꯧ, ꯑꯊꯧꯕ ꯈꯣꯏ ꯎꯃꯪꯗ ꯊꯋꯥꯏ ꯌꯥꯎꯗ ꯍꯛꯆꯥꯡ ꯑꯣꯏꯅ ꯇꯥꯔꯝꯂꯦ꯫ ꯃꯈꯣꯏꯕꯨ ꯀꯅꯥꯅ ꯍꯥꯠꯄ ꯑꯣꯏꯒꯗꯧꯔꯤꯕꯅꯣ? ꯏꯅꯤꯡꯊꯧ ꯐꯝꯂꯝꯕ ꯁꯅꯥ ꯇꯥꯡꯕꯜ ꯑꯗꯨꯗꯒꯤ ꯐꯨꯛ ꯍꯧꯒꯠꯂꯦ꯫ ꯀꯔꯤ? ꯑꯊꯧꯕ ꯃꯉꯥꯃꯛ? ꯑꯃꯠꯇ ꯍꯤꯡꯂꯝꯗ꯭ꯔꯦ꯫ ꯊꯋꯥꯏ ꯌꯥꯎꯗ ꯍꯛꯆꯥꯡ ꯑꯣꯏꯍꯧꯔꯦ꯫ ꯂꯩꯃꯔꯦꯝꯕꯤ ꯍꯥꯊꯨ ꯍꯥꯊꯨ ꯃꯇꯥꯡ ꯑꯁꯦ ꯆꯥꯔꯦ, ꯃꯥꯅ ꯃꯥꯏ ꯄꯥꯛꯄ ꯌꯥꯔꯦ ꯈꯟꯗꯨꯅ ꯍꯥꯏꯖꯤꯜꯂꯛꯏ꯫ ꯏꯅꯤꯡꯊꯧ, ꯅꯅꯥꯏꯅ ꯂꯩꯆꯤꯜꯒ ꯏꯕꯨꯡꯉꯣ ꯑꯗꯨꯒꯒꯤ ꯃꯔꯤ ꯑꯁꯦ ꯆꯤꯡꯅꯗꯨꯅ ꯁꯦꯟꯅꯍꯟꯕꯅꯤ꯫ ꯃꯗꯨ ꯈꯪꯂꯛꯄꯗꯒꯤ ꯃꯈꯣꯏꯅ ꯍꯥꯠꯇꯣꯛꯈꯤꯕ ꯑꯣꯏꯔꯝꯒꯅꯤ꯫ ꯅꯤꯡꯊꯧ ꯁꯥꯎꯔꯦ, ꯇꯁꯦꯡꯅ ꯁꯥꯎꯔꯦ꯫ ꯌꯥꯝꯅ ꯀꯥ ꯍꯦꯟꯅ ꯐꯠꯇꯕ ꯃꯤꯁꯛꯇꯤ ꯅꯠꯇꯦ꯫ ꯃꯍꯥꯛ ꯑꯇꯣꯞꯄ ꯃꯤꯒꯤ ꯌꯥꯋꯥ ꯆꯠꯄꯅ, ꯃꯥꯒꯤ ꯅꯨꯄꯤꯒꯤ ꯁꯥꯔꯩꯗ ꯏꯟꯕꯅ ꯐꯠꯇꯕ ꯑꯃ ꯑꯣꯏꯅ ꯎꯍꯜꯂꯕꯅꯤ꯫ ꯁꯥꯎꯅ, "ꯃꯈꯣꯏ ꯊꯤꯌꯨ꯫ ꯍꯦꯛ ꯐꯪꯕ ꯃꯤꯀꯨꯞꯇ ꯑꯊꯧꯕꯁꯤꯡ ꯍꯥꯠꯄꯒꯤꯗꯃꯛ ꯃꯈꯣꯏꯕꯨ ꯍꯥꯠꯀꯅꯤ꯫" ꯍꯩꯔꯥꯡꯂꯤꯉꯩꯗ ꯌꯨꯔꯥꯡꯂꯛꯄꯒꯨꯝ ꯅꯨꯄꯤ ꯅꯨꯄꯥ ꯃꯈꯣꯏ ꯀꯥꯡꯕꯨ ꯈꯔ ꯆꯪꯂꯛꯇꯨꯅ ꯄꯨꯂꯞ ꯈꯨꯔꯨꯝꯗꯨꯅ ꯀꯧꯔꯛꯂꯦ, "ꯏꯅꯤꯡꯊꯧ!" ꯂꯨꯄꯥꯅ, "ꯅꯈꯣꯏꯅ ꯀꯔꯤ ꯑꯃꯨꯛ ꯇꯧꯔꯦ? ꯀꯣꯛꯅ ꯀꯣꯛ ꯁꯥꯕꯅꯦ꯫" ꯅꯨꯄꯤ ꯑꯃꯅ, "ꯏꯅꯤꯡꯊꯧ, ꯎꯃꯪꯗ ꯁꯤꯡ ꯍꯣꯜꯂꯨꯅꯤ ꯌꯥꯜꯂꯨꯅꯤ ꯆꯠꯈꯤꯕ ꯃꯤꯑꯣꯏ ꯄꯨꯂꯞꯅ 20 ꯎꯃꯪ ꯑꯗꯨꯗ ꯃꯃꯤꯠ ꯃꯅꯥ ꯀꯥꯊꯦꯛꯇꯨꯅ ꯊꯋꯥꯏ ꯌꯥꯎꯔꯝꯗ꯭ꯔꯦ꯫ ꯑꯆꯨꯝ ꯑꯔꯥꯜ ꯊꯤꯕꯤꯌꯨ꯫" ꯂꯨꯄꯥ ꯃꯀꯣꯛ ꯉꯥꯎꯔꯦ꯫ ꯑꯁꯣꯝꯗ ꯐꯪꯉꯦ ꯑꯁꯤ ꯑꯅꯥꯒꯤ ꯄꯥꯎ, ꯁꯣꯝꯗꯒꯤ ꯐꯪꯉꯦ ꯑꯗꯨ ꯁꯤꯔꯝꯂꯦ, ꯑꯗꯥ ꯇꯧꯔꯝꯂꯦ꯫ ꯃꯥ ꯇꯁꯦꯡꯅ ꯃꯀꯣꯛ ꯉꯥꯎꯔꯦ꯫ "ꯐꯔꯦ, ꯆꯠꯂꯣ, ꯆꯠꯂꯣ, ꯑꯩ ꯌꯦꯡꯂꯒꯦ, ꯏꯅꯥꯏ ꯊꯥꯗꯣꯛꯂꯒꯦ꯫" ꯃꯌꯥꯝ ꯑꯗꯨꯁꯨ ꯃꯐꯝ ꯑꯗꯨ ꯊꯥꯗꯣꯛꯂꯗꯨꯅ ꯆꯠꯅꯈ꯭ꯔꯦ꯫ ꯅꯤꯡꯊꯧ ꯃꯀꯣꯛ ꯄꯥꯏꯗꯨꯅ ꯐꯝꯂꯤ꯫ ꯂꯩꯃꯔꯦꯝꯕꯤꯁꯨ ꯀꯔꯤꯅꯣ ꯍꯥꯏꯅ ꯈꯜꯂꯛꯄ ꯍꯧꯔꯛꯂꯦ꯫ ꯂꯩꯃꯔꯦꯝꯕꯤꯅ, "ꯗꯦꯃꯟꯁꯤꯡ ꯑꯗꯨꯅ ꯁꯣꯏꯗꯅ ꯑꯣꯏꯔꯝꯒꯅꯤ꯫ ꯃꯈꯣꯏ ꯀꯥ ꯍꯦꯟꯖꯤꯜꯂꯛꯂꯦ, ꯏꯅꯤꯡꯊꯧ꯫ ꯑꯗꯨꯕꯨ ꯃꯇꯧ ꯀꯔꯝꯅ ꯇꯝꯊꯤꯔꯕ ꯁꯥ ꯑꯗꯨꯒ ꯑꯩꯈꯣꯏꯒ ꯄꯥꯟꯅꯒꯅꯤ? ꯑꯩ ꯀꯣꯛꯁꯤ ꯉꯥꯎꯔꯦꯅꯦ꯫" ꯁꯈꯤ ꯅꯣꯛꯐꯦꯠ ꯇꯧꯗꯨꯅ ꯃꯤꯑꯣꯏ 20 ꯑꯗꯨꯕꯨ ꯍꯥꯠꯂꯝꯕꯒꯤ ꯅꯨꯡꯉꯥꯏꯅ ꯊꯣꯛꯂꯛꯏ꯫ ꯎꯃꯪꯗꯒꯤ ꯃꯤꯔꯛ ꯆꯪꯂꯛꯀꯗꯧꯔꯦ꯫ ꯃꯆꯤꯟꯗꯁꯨ ꯁꯥꯎꯅ ꯁꯣꯜꯂꯤ꯫ "ꯅꯈꯣꯏꯇꯅ ꯑꯩꯈꯣꯏꯒꯤ ꯗꯦꯃꯟꯁꯤꯡꯕꯨ ꯑꯁꯨꯝ ꯍꯥꯠꯂꯛꯄ꯫ ꯑꯩꯈꯣꯏꯁꯨ ꯍꯥꯠꯄ ꯇꯥꯕꯅꯤ꯫ ꯇꯟꯖꯥ ꯐꯪꯂꯗꯤ ꯅꯈꯣꯏ ꯂꯣꯏꯅ ꯍꯥꯠꯄ ꯇꯥꯕꯅꯤ" ꯍꯥꯏꯅ ꯁꯈꯤ ꯈꯨꯃꯟ ꯀꯣꯂꯨꯞꯇ ꯆꯪꯈ꯭ꯔꯦꯗꯣ꯫ ꯈꯥꯕ ꯃꯍꯥꯛꯇꯤ ꯁꯣꯝꯗ ꯂꯩꯆꯤꯜꯒꯤ ꯈꯣꯡꯒꯨꯜ ꯂꯤꯔꯛꯄꯅ ꯎꯈ꯭ꯔꯨꯜ ꯂꯝꯗꯝꯗ ꯌꯧꯁꯤꯟꯈ꯭ꯔꯕꯅꯤ꯫ ꯀꯔꯤ ꯑꯃꯨꯛ ꯊꯣꯛꯂꯛꯀꯗꯧꯔꯤ? ꯂꯨꯆꯤꯡꯅ ꯐꯅꯌꯥꯗ ꯂꯩꯆꯤꯜꯅ ꯃꯔꯩ ꯇꯧꯗꯨꯅ, "ꯑꯩ ꯆꯠꯂꯨꯒꯦ ꯍꯥꯏꯕꯗꯤ ꯃꯔꯩ ꯌꯥꯝ ꯐꯔꯛꯀꯅꯨ꯫ ꯑꯩꯅ ꯌꯥꯔꯣꯏ ꯍꯥꯏꯁꯦ ꯀꯅꯥꯗꯅꯣ? ꯆꯠꯄ ꯌꯥꯔꯣꯏ꯫" "ꯅꯪ ꯀꯅꯥ ꯑꯣꯏꯔꯤꯒꯦ? ꯃꯤ ꯃꯌꯥꯝ ꯑꯃꯒ ꯆꯠꯇꯣꯏꯅꯤ꯫ ꯀꯨꯏꯔꯛꯑꯣꯏ ꯍꯥꯏꯕꯅꯤꯗ꯫" "ꯀꯨꯏꯒꯦꯔꯥ ꯀꯨꯏꯔꯣꯏꯒꯦꯔꯥ ꯄꯨꯡꯆꯠ ꯆꯠꯄ ꯌꯥꯗꯦ꯫ ꯅꯪ ꯑꯩ ꯈꯨꯗꯣꯡꯊꯤꯕꯅ ꯌꯣꯝꯂꯤ ꯍꯥꯏꯕ ꯈꯪꯗꯕ꯭ꯔꯥ?" "ꯑꯗꯨꯕꯨ ꯃꯐꯝ ꯑꯁꯤꯗꯗꯤ ꯗꯦꯃꯟꯗꯤ ꯂꯥꯏꯔꯗꯅ ꯀꯅꯥ ꯑꯃꯠꯇꯁꯨ ꯆꯪꯂꯛꯑꯣꯏ꯫" "ꯑꯁ, ꯇꯝꯕ ꯉꯝꯕ ꯅꯠꯇꯤꯌꯦ ꯁꯅꯥ꯫ ꯀꯅꯥ ꯈꯪꯉꯤ, ꯑꯁꯣꯡꯕ ꯃꯔꯛꯇ ꯂꯨꯝꯗꯨꯅ ꯑꯆꯦꯡꯕ ꯇꯟꯖꯥ ꯌꯦꯡꯗꯨꯅ ꯂꯩꯔꯝꯕꯁꯨ꯫ ꯑꯩꯒꯤ ꯊꯥꯡꯁꯥꯡ ꯑꯁꯤꯅ ꯂꯣꯏꯅ ꯌꯥꯟꯗꯨꯅ ꯀꯛꯇꯨꯅ ꯍꯥꯠꯀꯅꯤ꯫ ꯃꯁꯤ ꯑꯣꯏꯔꯕꯗꯤ ꯌꯥꯔꯕ?" "ꯌꯥꯗꯦ, ꯃꯗꯨ ꯑꯣꯏꯔꯁꯨ ꯌꯥꯗꯦ꯫ ꯃꯈꯣꯏ ꯈꯛꯇ ꯆꯠꯁꯅꯨ꯫ ꯅꯪ ꯀꯌꯥꯝ ꯑꯗꯨꯝꯅ ꯆꯠꯅꯤꯡꯕꯒꯦ?" "ꯀꯌꯥꯝ ꯀꯨꯏꯅ ꯃꯐꯝ ꯑꯁꯤꯗ ꯂꯩꯈꯤꯅꯤ? ꯂꯥꯛꯂꯤꯉꯩ ꯃꯇꯝ ꯑꯁꯤꯗ ꯃꯈꯣꯏꯒꯤ ꯄꯨꯟꯁꯤ ꯃꯍꯥꯎ ꯑꯁꯤꯁꯨ ꯌꯦꯡꯊꯣꯛꯄ ꯌꯥꯏꯅ꯫ ꯐꯔꯦ, ꯅꯪꯅ ꯆꯠꯂꯨꯅꯨ ꯍꯥꯏꯔꯕꯅꯤꯅ ꯆꯠꯂꯔꯣꯏ, ꯇꯣꯛꯂꯒꯦ, ꯌꯥꯔꯕ꯭ꯔꯥ?" ꯅꯨꯡꯉꯥꯏꯔꯛꯇ꯭ꯔꯕ ꯃꯥꯜꯂꯤ ꯅꯨꯄꯥꯗꯣ꯫ ꯉꯥꯏꯍꯥꯛ ꯑꯁꯨꯝ ꯇꯨꯃꯤꯟ ꯂꯩꯗꯨꯅ ꯍꯥꯏꯔꯛꯏ, "ꯆꯠꯂꯨꯔꯣ, ꯊꯦꯡꯂꯒꯅꯨ꯫ ꯑꯩꯁꯨ ꯂꯥꯛꯅꯤꯡꯉꯤ, ꯑꯗꯨꯕꯨ ꯐꯔꯛ ꯇꯥꯔꯒꯅꯤ꯫ ꯆꯠꯂꯨꯈꯤꯒꯦ꯫" ꯍꯥꯏꯔꯝꯗꯨꯅ ꯁꯝ ꯑꯃ ꯇꯥꯞ ꯄꯥꯏ ꯆꯦꯟꯊꯣꯛꯈ꯭ꯔꯦ ꯃꯄꯥꯟꯗ꯫ ꯅꯨꯄꯥ ꯑꯗꯨꯁꯨ ꯅꯣꯛꯐꯦꯠ ꯇꯧꯗꯨꯅ ꯏꯉꯥꯎ ꯉꯥꯎꯅ ꯆꯦꯟꯊꯣꯛꯈ꯭ꯔꯤꯕ ꯅꯨꯄꯤ ꯑꯗꯨꯗ ꯌꯦꯡꯗꯨꯅ ꯂꯩꯍꯧꯔꯤ꯫ ꯍꯤꯌꯥꯏꯍꯣꯏꯁꯨ ꯎꯃꯪ ꯀꯌꯥ ꯆꯪꯗꯨꯅ ꯂꯩꯆꯤꯜꯕꯨ ꯊꯤꯕꯗꯤ ꯂꯦꯞꯄ ꯀꯧꯕ ꯂꯩꯕ ꯅꯠꯇꯦ, ꯑꯗꯨꯕꯨ ꯐꯪꯕꯁꯨ ꯂꯩꯇꯦ꯫ ꯑꯁꯨꯝ ꯎꯃꯪ ꯀꯌꯥ ꯐꯥꯎꯅ ꯊꯤꯔꯛꯄꯅ ꯂꯥꯞꯊꯣꯔꯛꯂꯦ꯫ ꯃꯥꯒ ꯃꯅꯥꯏ ꯑꯅꯤ ꯈꯛꯇꯒꯅꯤ ꯊꯤꯔꯛꯂꯤꯕꯁꯨ꯫ ꯊꯤꯈꯤꯅꯤ ꯐꯪꯗ꯭ꯔꯤꯕ ꯐꯥꯎꯕ ꯈꯜꯂꯗꯨꯅ꯫ ꯅꯤꯡꯊꯧꯅ ꯀꯧꯈꯠꯈꯤꯕꯅ ꯃꯣꯏꯔꯥꯡꯁꯨ ꯗꯔꯕꯥꯔ ꯇꯝꯅ ꯂꯥꯛꯏ꯫ ꯏꯅꯤꯡꯊꯧꯒꯤ ꯃꯥꯡꯗ ꯂꯦꯞꯇꯨꯅ ꯊꯧꯒꯜꯂꯣꯟ ꯎꯠꯂꯔꯦ, ꯑꯗꯨꯒ ꯍꯥꯏꯔꯛꯏ, "ꯑꯩꯕꯨ ꯀꯧꯕ ꯀꯔꯤꯒꯤꯅꯣ ꯏꯅꯤꯡꯊꯧ?" "ꯃꯣꯏꯔꯥꯡ, ꯑꯩ ꯀꯣꯛ ꯁꯥꯔꯦ꯫ ꯃꯤꯁꯤ ꯃꯤꯅꯥ ꯑꯃꯨꯛ ꯀꯟꯅ ꯊꯣꯛꯂꯛꯂꯤ꯫ ꯑꯗꯨꯕꯨ ꯅꯪꯒꯤ ꯂꯝꯗꯝꯗ ꯂꯩꯔꯝꯗꯨꯅ ꯃꯥꯡꯈꯤꯕ ꯃꯤꯁꯛ ꯑꯗꯨꯗꯤ ꯅꯪꯅ ꯊꯤꯗꯨꯅ ꯄꯨꯔꯛꯀꯗꯕꯅꯤ꯫ ꯃꯣꯏꯔꯥꯡ, ꯅꯪꯉꯣꯟꯗ ꯑꯩꯅ ꯊꯕꯛ ꯑꯁꯦ ꯁꯤꯟꯅꯔꯕꯅꯤ, ꯉꯝꯗꯕꯁꯨ ꯌꯥꯔꯣꯏ꯫" ꯃꯣꯏꯔꯥꯡ ꯃꯀꯣꯛ ꯅꯣꯟꯗꯨꯅ, "ꯊꯤꯖꯒꯅꯤ꯫ ꯏꯅꯤꯡꯊꯧꯅ ꯄꯥꯝꯂꯕꯅꯤꯅ ꯑꯩꯅ ꯏꯅꯤꯡꯊꯧꯒꯤ ꯃꯤꯠꯃꯥꯡꯗ ꯁꯣꯏꯗꯅ ꯄꯨꯔꯛꯀꯅꯤ꯫ ꯃꯁꯤ ꯃꯣꯏꯔꯥꯡ ꯑꯩꯅ ꯁꯥꯔꯤ ꯋꯥꯁꯛꯂꯝꯂꯤꯕꯁꯤꯅꯤꯗꯣ꯫" ꯍꯥꯏꯔꯝ ꯁꯅꯥ ꯌꯥꯊꯪ ꯀꯣꯛꯊꯛꯇ ꯊꯥꯡ ꯂꯩꯆꯤꯜꯕꯨ ꯊꯤꯕ ꯆꯠꯈꯤꯒꯗꯧꯔꯦ꯫ ꯁꯣꯝꯗ ꯍꯤꯌꯥꯏꯃꯛꯀꯤ ꯃꯃꯥꯡꯗ ꯃꯁꯥ ꯃꯎ ꯐꯔꯕ ꯃꯤꯑꯣꯏ ꯑꯅꯤ ꯐꯠ ꯂꯦꯞꯁꯤꯜꯂꯛꯏ꯫ ꯁꯒꯣꯜ ꯑꯗꯨ ꯈꯨꯗꯛꯇ ꯈꯥꯝꯃꯤ꯫ ꯀꯅꯥ ꯀꯅꯥꯅꯣ ꯍꯥꯏꯕꯗꯤ ꯈꯪꯗꯦ꯫ ꯗꯦꯃꯜ ꯂꯛꯇꯩ ꯑꯣꯏꯔꯕꯗꯤ ꯃꯈꯣꯏ ꯇꯔꯨꯛꯀꯤ ꯃꯅꯨꯡꯗ ꯑꯅꯤ ꯑꯃꯅꯤ꯫ ꯍꯤꯌꯥꯏꯅ, "ꯀꯅꯥꯅꯣ ꯂꯝꯕꯤ ꯊꯠꯂꯤꯕꯗꯤ? ꯍꯟꯗꯣꯛꯎ, ꯂꯝꯕꯤ ꯊꯥꯗꯣꯛꯎ꯫ ꯆꯠꯈꯤꯕ ꯌꯥꯔꯣꯏ꯫ ꯑꯆꯦꯡꯕ ꯇꯟꯖꯥ ꯃꯥꯡꯍꯟꯕ ꯌꯥꯗꯦ꯫ ꯃꯤꯕꯨ ꯑꯣꯏꯔꯕꯗꯤ ꯍꯥꯠꯀꯅꯤ꯫" ꯃꯩꯊꯛꯇ ꯅꯦꯠꯇꯨꯅ ꯂꯥꯛꯄꯅ ꯍꯤꯌꯥꯏꯁꯨ ꯈꯣꯟꯗꯥ ꯑꯗꯨꯗ ꯐ꯭ꯔꯪ ꯁꯥꯎꯒꯠꯄꯅꯤ꯫ "ꯑꯩꯁꯦ ꯀꯅꯥꯅꯣ ꯈꯪꯗꯕ꯭ꯔꯥ? ꯅꯊ꯭ꯋꯥꯏ ꯃꯆꯥ ꯑꯗꯨ ꯃꯥꯡꯅꯤꯡꯗ꯭ꯔꯕꯗꯤ ꯑꯩꯒꯤ ꯂꯝꯕꯤ ꯊꯥꯗꯣꯛꯇꯨꯅ ꯑꯩꯕꯨ ꯈꯨꯔꯨꯝꯃꯨ, ꯅꯠꯇ꯭ꯔꯗꯤ ꯀꯌꯥ ꯐꯔꯣꯏ꯫" ꯍꯥꯏꯕ ꯑꯗꯨ ꯎꯁꯤꯠꯇ ꯇꯞꯅ ꯇꯞꯅ ꯑꯁꯨꯝ ꯆꯪꯁꯤꯜꯂꯛꯏ꯫ ꯍꯤꯌꯥꯏꯅ ꯌꯦꯡꯊꯣꯛꯈꯤꯕꯒ ꯃꯅꯥꯏ ꯑꯅꯤ ꯑꯗꯨꯁꯨ ꯅꯨꯄꯥ ꯑꯅꯤ ꯑꯗꯨꯒꯤ ꯃꯅꯥꯛ ꯇꯝꯅ ꯌꯥꯡꯅ ꯊꯧꯖꯤꯜꯂꯛꯏ꯫ ꯑꯗꯨꯕꯨ ꯃꯤꯠꯃꯥꯡ ꯑꯗꯨꯗ ꯃꯁꯥ ꯐꯟꯗꯣꯔꯛꯇꯨꯅ ꯁꯒꯣꯜꯒ ꯄꯥꯟꯅꯅ ꯃꯅꯥꯏ ꯑꯅꯤ ꯑꯗꯣ ꯍꯨꯝꯇꯠꯈ꯭ꯔꯦꯗꯣ꯫ ꯍꯤꯌꯥꯏ ꯁ꯭ꯋꯥꯏ ꯂꯥꯎꯈ꯭ꯔꯦ꯫ ꯄꯥꯈꯠꯈꯤ ꯈꯨꯗꯛꯇ꯫ "ꯅꯣꯏ ꯀꯅꯥꯅꯣ?" "ꯑꯩꯈꯣꯏꯕꯨ ꯈꯪꯗꯕ꯭ꯔꯥ? ꯙꯦꯃꯟ, ꯙꯦꯃꯟ ꯍꯥꯏꯔꯤꯕ ꯑꯗꯨ ꯈꯪꯗꯕ꯭ꯔꯥ? ꯉꯁꯤꯗꯤ ꯈꯪꯂꯛꯄ ꯃꯤꯀꯨꯞꯇ ꯅꯪꯁꯨ ꯊꯋꯥꯏ ꯊꯥꯕ ꯇꯥꯔꯦꯗꯣ꯫" ꯍꯤꯌꯥꯏ ꯁꯒꯣꯜ ꯑꯗꯨꯗꯒꯤ ꯐꯟ ꯆꯣꯡꯊꯩ꯫ ꯌꯦꯞꯂꯝꯕ ꯊꯥꯡ ꯁꯠꯂꯒ, "ꯑꯩꯁꯨ ꯑꯆꯝꯕ꯭ꯔꯥ? ꯑꯩꯒꯤ ꯈꯨꯠꯇ ꯅꯤꯡꯊꯧ ꯀꯌꯥꯒꯤ ꯂꯨ ꯀꯦꯟꯈ꯭ꯔꯕꯅꯤ꯫ ꯍꯧꯖꯤꯛꯁꯨ ꯑꯩꯒꯤ ꯈꯨꯠꯇ ꯙꯦꯃꯟ ꯑꯅꯤꯒꯤ ꯂꯨ ꯀꯦꯟꯗꯣꯔꯕ? ꯅꯨꯡꯉꯥꯏꯔꯅꯤꯗ꯫ ꯂꯥꯛꯑꯣ ꯃꯤꯊꯤꯕꯣꯡ,